ꯉꯁꯤ ꯄꯨꯌꯥ ꯄꯨꯊꯤꯕ ꯆꯦꯅꯦꯜꯒꯤ ꯃꯥꯏꯀꯩꯗꯒꯤ ꯏꯔꯩꯆꯥ ꯌꯦꯛꯇꯔꯦꯠ ꯁꯂꯥꯏꯆꯥ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯃꯇꯝ ꯆꯥꯡ ꯅꯥꯏꯅ ꯐꯣꯡꯗꯣꯛꯄ, ꯄꯨꯊꯣꯛꯄ ꯉꯝꯖꯗꯕ ꯀꯌꯥ ꯂꯩꯈꯤꯕ ꯃꯗꯨꯒꯤꯗꯃꯛ ꯉꯥꯛꯄꯤꯒꯅꯤ꯫ ꯉꯁꯤꯒꯤ ꯑꯣꯏꯅ ꯅꯤꯄꯥꯟꯁꯨꯕ ꯂꯥꯇꯝꯗ ꯃꯩꯇꯩꯒꯤ ꯃꯣꯏꯕꯨꯡ, ꯃꯤꯇꯩꯂꯣꯟ ꯄꯨꯌꯥꯗꯒꯤ ꯂꯥꯏꯔꯣꯟ ꯂꯥꯏꯋꯥ ꯂꯥꯏꯁꯣꯟ ꯍꯥꯏꯕꯁꯤꯅꯤ꯫ ꯏꯝꯐꯥꯜ ꯀꯪꯂꯥꯅ ꯌꯦꯛ ꯇꯔꯦꯠ ꯁꯂꯥꯏꯆꯥꯒꯤ ꯍꯧꯔꯛꯐꯝ ꯌꯨꯝꯐꯝ ꯑꯣꯏꯕ ꯏꯌꯨꯝ ꯂꯝꯗꯝ ꯃꯥꯏꯀꯩꯕꯨ ꯑꯣꯟꯅ ꯌꯦꯡꯖꯔꯒ ꯊꯃꯣꯏꯅꯨꯡꯗ ꯆꯦꯠꯅ ꯀꯣꯟꯖꯗꯨꯅ ꯑꯩꯈꯣꯏ ꯃꯁꯦꯟ ꯅꯨꯡꯁꯤꯅꯕ ꯄꯨꯟꯁꯤꯟꯕꯒꯤ ꯄꯥꯡꯒꯜꯅ ꯃꯔꯨꯅꯤ꯫ ꯄꯨꯟꯁꯤꯟꯕꯤꯌꯨ, ꯊꯥꯞꯅ ꯅꯣꯜꯂꯨꯛꯆꯔꯤ꯫ ꯃꯥꯡꯂꯝꯆꯠꯀꯤ ꯏꯄꯥ ꯏꯄꯨꯁꯤꯡꯅ ꯊꯝꯕꯤꯔꯝꯕ ꯈꯨꯟꯅꯥꯏꯁꯤꯒꯤ ꯁꯥꯒꯠꯄꯗ ꯆꯪꯕ ꯄꯣꯠꯆꯪꯁꯤꯡ, ꯄꯨꯟꯁꯤꯔꯣꯟ ꯃꯆꯥꯛꯁꯤꯡ ꯅꯥꯏꯇꯣꯝ ꯀꯅꯥꯒꯤ ꯅꯠꯇꯦ꯫ ꯌꯦꯛ ꯇꯔꯦꯠ ꯁꯂꯥꯏꯆꯥ ꯑꯩꯈꯣꯏ ꯄꯨꯝꯅꯃꯛꯀꯤꯅꯤ꯫ ꯄꯣꯠꯆꯪꯁꯤꯡ ꯑꯁꯤꯕꯨ ꯊꯤꯖꯤꯟꯕ, ꯁꯦꯝꯒꯠ ꯁꯥꯒꯠꯇꯨꯅ ꯌꯣꯛꯈꯠꯄꯗ ꯄꯪꯂꯕ ꯑꯩꯕꯨꯁꯨ ꯁꯔꯨꯛ ꯌꯥꯍꯟꯕꯤꯌꯨ, ꯅꯣꯜꯂꯨꯛꯆꯔꯤ꯫ ꯃꯇꯝ ꯑꯃꯗ ꯌꯦꯛ ꯇꯔꯦꯠ ꯁꯂꯥꯏꯆꯥ ꯑꯩꯈꯣꯏ ꯄꯨꯟꯁꯤ ꯀꯥꯡꯈꯨꯟ ꯃꯨꯠꯂꯝꯒꯗꯕ ꯈꯨꯟꯅꯥꯏꯁꯤꯕꯨ ꯈꯥꯡꯉꯦꯟꯐꯝꯗꯒꯤ ꯀꯟꯕꯤꯔꯛꯈꯤꯕ ꯈ꯭ꯋꯥꯏꯅ ꯂꯥꯏꯅꯤꯡꯉꯟ ꯍꯥꯏꯅ ꯈꯪꯅꯔꯕ ꯃꯤꯡ ꯑꯣꯏꯅ ꯄꯟꯖꯔꯕꯗ ꯅꯥꯎꯔꯤꯌꯥ ꯐꯨꯂꯣ ꯅꯣꯡꯒꯥꯈ꯭ꯔꯕ ꯑꯍꯜ ꯏꯕꯨꯡꯉꯣꯒꯤ ꯃꯐꯝꯗ ꯇꯧꯕꯤꯃꯜ ꯊꯃꯣꯏ ꯂꯩꯔꯥꯡ ꯈꯨꯖꯣꯛ ꯀꯠꯆꯔꯤ꯫ ꯃꯈꯥ ꯇꯥꯅ ꯃꯇꯝ ꯈꯔꯗꯪ ꯑꯩꯕꯨ ꯋꯥꯈꯜꯒꯤ ꯂꯝꯂꯥ ꯂꯪꯖꯤꯟ ꯀꯥꯡꯗꯨꯅ ꯂꯝꯖꯤꯡ ꯂꯝꯇꯥꯛꯄꯤꯔꯝꯕ ꯂꯥꯏꯅꯤꯡꯅ ꯁꯅꯥꯃꯍꯤ ꯂꯥꯏꯅꯤꯡꯅꯤ, ꯂꯤꯆꯠꯅ ꯄꯥꯈꯪꯕ ꯂꯤꯆꯠꯅꯤ, ꯑꯁꯨꯝꯅ ꯈꯨꯟꯅꯥꯏ ꯄꯨꯟꯁꯤꯔꯣꯟ ꯇꯥꯛꯄ ꯂꯝ ꯑꯁꯣꯝꯗ ꯏꯄꯥ ꯁꯛꯂꯕ ꯑꯍꯜ ꯇꯔꯦꯠꯀꯤ ꯃꯐꯝꯗ ꯄꯨꯟꯁꯤ ꯂꯃꯟ ꯇꯣꯟꯁꯤꯟꯖꯕ ꯇꯧꯕꯤꯃꯜ ꯈꯪꯕ ꯊꯃꯣꯏ ꯂꯩꯔꯥꯡ ꯀꯠꯆꯔꯤ꯫ ꯉꯁꯤꯒꯤ ꯂꯥꯇꯝꯗ ꯅꯤꯄꯥꯟꯁꯨꯕ ꯑꯣꯏꯅ ꯃꯤꯇꯩꯒꯤ ꯃꯣꯏꯕꯨꯡ, ꯃꯤꯇꯩꯂꯣꯟ, ꯃꯤꯇꯩ ꯄꯨꯌꯥꯗꯒꯤ ꯂꯥꯏꯔꯣꯟ ꯂꯥꯏꯋꯥ ꯂꯥꯏꯁꯣꯟ ꯃꯁꯤꯒꯤ ꯁꯟꯗꯣꯛꯄ ꯈꯔꯗꯪ ꯊꯝꯖꯒꯦ꯫ ꯃꯩꯇꯩꯂꯣꯟꯗ ꯊꯤꯔꯨꯕ ꯃꯩꯇꯩꯂꯣꯟꯅ ꯍꯥꯏꯔꯛꯄ, ꯃꯤꯇꯩꯂꯣꯟꯗ ꯍꯪꯂꯨꯕ ꯃꯤꯇꯩꯂꯣꯟꯅ ꯇꯥꯛꯂꯛꯄ, ꯃꯤꯇꯩꯂꯣꯟꯗ ꯂꯩꯔꯝꯕ ꯃꯤꯇꯩꯂꯣꯟꯗ ꯊꯦꯡꯅꯕ, ꯃꯤꯇꯩꯂꯣꯟꯗ ꯐꯪꯕ ꯃꯤꯇꯩꯂꯣꯟꯅ ꯁꯥꯐꯣꯡꯕꯅꯤ꯫ ꯃꯩꯇꯩꯒꯤ ꯃꯣꯏꯕꯨꯡ ꯃꯤꯇꯩꯂꯣꯟ꯫ ꯃꯤꯠꯅ ꯎꯔꯤꯕ, ꯅꯥꯅ ꯇꯥꯔꯤꯕ, ꯑꯣꯏꯔꯤꯕ ꯊꯧꯑꯣꯡ ꯊꯧꯗꯧꯗꯒꯤ ꯈꯨꯗꯛꯀꯤ ꯈꯪꯍꯧꯗꯕ ꯏꯍꯨꯜ ꯏꯊꯤꯜꯅ ꯈꯣꯟꯖꯦꯜ, ꯈꯣꯜꯍꯥꯏ, ꯈꯣꯟꯊꯣꯛꯇꯒꯤ ꯋꯥꯍꯥꯏ ꯂꯣꯟꯒꯤ ꯍꯧꯔꯛꯐꯝ ꯑꯣꯏꯔꯛꯏ꯫ ꯈꯣꯟꯖꯦꯜ, ꯈꯣꯜꯍꯥꯏ, ꯈꯣꯟꯊꯣꯛꯅ ꯋꯥꯍꯥꯏ ꯂꯣꯟ ꯄꯣꯛꯏ꯫ ꯂꯣꯟ ꯋꯥꯍꯥꯏꯅ ꯄꯣꯠꯀꯤ ꯃꯃꯤꯡ ꯀꯧꯅꯩ, ꯃꯤꯡꯊꯣꯜꯂꯤ꯫ ꯂꯣꯟ ꯋꯥꯍꯩꯅ ꯄꯣꯠꯀꯤ ꯃꯁꯛ ꯃꯑꯣꯡ, ꯃꯆꯨ, ꯃꯃꯤꯡ ꯇꯥꯡꯗꯥꯡꯕꯗꯨ ꯇꯥꯛꯇꯨꯅ ꯈꯪꯍꯜꯂꯤ꯫ ꯃꯩꯇꯩꯒꯤ ꯃꯣꯏꯕꯨꯡ, ꯃꯤꯇꯩꯂꯣꯟ꯫ ꯃꯣꯏꯕꯨꯡ, ꯏꯁꯤꯡꯗ ꯂꯩꯕ ꯊꯔꯣꯏ ꯑꯆꯧꯕ ꯃꯥꯟꯕ ꯃꯈꯜ ꯑꯃꯒꯤ ꯑꯁꯤꯕ ꯃꯇꯣꯡ ꯌꯥꯎꯗ꯭ꯔꯕ ꯑꯀꯪꯕ ꯃꯀꯨ ꯁꯔꯨꯒꯨꯝꯕ ꯑꯃꯗ ꯃꯅꯤꯡ ꯀꯛꯂꯒ ꯑꯍꯣꯕ ꯃꯈꯨꯟꯗ ꯆꯤꯟꯅ ꯀꯥꯝꯗꯨꯅ ꯅꯤꯜ ꯈꯣꯡꯕ, ꯏꯋꯥ ꯏꯅꯤꯟ ꯈꯣꯟꯖꯦꯜ ꯈꯣꯟꯊꯣꯛ ꯄꯤꯕ, ꯂꯥꯏꯊꯧ ꯏꯔꯥꯠ ꯊꯧꯔꯝ, ꯍꯔꯥꯎ ꯀꯨꯝꯍꯩꯒꯤ ꯁꯤꯖꯤꯟꯅꯕ ꯈꯨꯠꯂꯥꯏ, ꯃꯩꯇꯩꯒꯤ ꯃ꯭ꯌꯨꯖꯤꯀꯦꯜ ꯏꯟꯁꯇ꯭ꯔꯨꯃꯦꯟ ꯃꯈꯜ ꯑꯃꯅꯤ꯫ ꯃꯩꯇꯩꯒꯤ ꯃꯣꯏꯕꯨꯡ ꯈ꯭ꯋꯥꯏ ꯃꯤꯌꯥꯝꯅ ꯍꯦꯟꯅ ꯈꯪꯅꯔꯤ꯫ ꯇꯧꯕꯇꯕꯨ ꯃꯩꯇꯩꯒꯤ ꯃꯣꯏꯕꯨꯡ ꯈꯨꯠꯈꯣꯡ, ꯃꯑꯣꯡ ꯃꯇꯧ, ꯈꯣꯡꯕꯒꯤ ꯏꯋꯥ ꯏꯅꯤꯟ, ꯈꯣꯟꯊꯣꯛ ꯑꯅꯦꯝ ꯑꯋꯥꯡ ꯅꯥꯏꯕ, ꯈꯣꯜꯂꯩ ꯈꯣꯟꯗꯥ, ꯆꯤꯡꯊ ꯁꯥꯡꯊꯅ ꯈꯣꯡꯕ, ꯃꯥꯟꯅꯗꯕ ꯈꯨꯠꯈꯣꯡ ꯑꯁꯤꯗꯤ ꯃꯤꯑꯣꯏ ꯇꯣꯉꯥꯟꯕ ꯐꯨꯔꯨꯞ ꯑꯇꯩꯅ ꯈꯣꯡꯕ ꯃꯣꯏꯕꯨꯡ ꯈꯨꯠꯈꯣꯡꯒ ꯃꯥꯟꯅꯗꯦ ꯍꯥꯏꯕꯗ ꯍꯥꯏꯃꯟꯕ ꯊꯣꯛꯂꯣꯏ ꯈꯟꯖꯩ꯫ ꯃꯔꯝꯗꯤ ꯇꯥꯗꯦ, ꯎꯗꯦ꯫ ꯋꯥꯐꯝꯁꯤꯅ ꯀꯅꯥꯒꯨꯝꯕ ꯂꯥꯏꯅꯤꯡ ꯂꯨꯞ ꯅꯠꯇ꯭ꯔꯒ ꯀꯥꯡꯂꯨꯞ ꯑꯃꯗ ꯁꯤꯡꯅꯕ ꯅꯠꯆꯗꯦ꯫ ꯆꯨꯝꯅ ꯃꯩꯇꯩꯒꯤ ꯃꯣꯏꯕꯨꯡ ꯑꯁꯤꯕꯨ ꯇꯣꯞ ꯇꯣꯞꯄ ꯃꯑꯣꯡ ꯃꯇꯧ, ꯈꯨꯠꯈꯣꯡ, ꯇꯣꯉꯥꯟꯕ ꯈꯣꯜꯂꯩ ꯈꯣꯟꯗꯥ ꯇꯣꯞ ꯇꯣꯞꯅ ꯂꯩꯖꯩ ꯍꯥꯏꯖꯕꯅꯤ꯫ ꯃꯥꯂꯦꯝꯗ ꯍꯤꯡꯂꯤꯕ ꯃꯤꯑꯣꯏ ꯀꯥꯡꯂꯨꯞ ꯀꯌꯥꯅ ꯈꯨꯟꯅꯥꯏꯗꯨꯒꯤ ꯌꯦꯜꯍꯧꯉꯩꯗꯒꯤ ꯁꯤꯖꯤꯟꯅꯔꯛꯄ ꯅꯤꯜꯈꯣꯡ ꯄꯣꯠꯂꯝ ꯄꯣꯠꯆꯥꯛ, ꯃ꯭ꯌꯨꯖꯤꯀꯦꯜ ꯏꯟꯁꯇ꯭ꯔꯨꯃꯦꯟ ꯀꯌꯥ ꯂꯩꯖꯩ꯫ ꯀꯅꯥꯅ ꯎꯖꯥꯎ ꯎꯀꯛ ꯍꯣꯠꯇꯣꯛꯂꯒ ꯊꯤꯟꯂꯤ? ꯁꯟꯗꯪꯒꯤ ꯃꯆꯤ, ꯏꯔꯣꯏꯒꯤ ꯃꯆꯤ, ꯁꯥꯕꯦꯡ ꯁꯥꯒꯤ ꯃꯆꯤ, ꯍꯥꯃꯦꯡ ꯅꯠꯇ꯭ꯔꯒ ꯁꯖꯤ ꯃꯥꯟꯕ ꯁꯥꯒꯤ ꯃꯆꯤꯗ ꯁꯤꯖꯤꯟꯅꯩ꯫ ꯂꯣꯏꯅꯅ ꯋꯥ ꯎꯇꯣꯡ ꯃꯆꯥꯗꯒꯤ ꯁꯦꯝꯕ ꯇꯧꯗ꯭ꯔꯤ ꯃꯈꯜ ꯀꯌꯥꯒꯤ ꯅꯤꯜ ꯈꯣꯡꯕ ꯄꯣꯠꯂꯝ ꯁꯦꯝ ꯁꯥꯗꯨꯅ ꯁꯤꯖꯤꯟꯅꯔꯤ꯫ ꯃꯩꯇꯩꯒꯤ ꯃꯣꯏꯕꯨꯡ, ꯃꯩꯇꯩꯒꯤ ꯄꯨꯡ, ꯄꯦꯅꯥ ꯇꯧꯗ꯭ꯔꯤ ꯑꯔꯤꯕ ꯃꯩꯇꯩꯒꯤ ꯅꯤꯜ ꯈꯣꯡꯅꯕ ꯄꯣꯠꯆꯪ ꯃꯩꯇꯩ ꯐꯣꯛ ꯃ꯭ꯌꯨꯖꯤꯛ ꯑꯣꯏꯅ ꯁꯤꯖꯤꯟꯅꯕ ꯈꯨꯠꯂꯥꯏ ꯃꯈꯜꯁꯤꯡꯅꯤ꯫ ꯃꯩꯇꯩꯅ ꯃꯣꯏꯕꯨꯡꯗ ꯍꯩꯅꯕ ꯃꯣꯏꯕꯨꯡ ꯈꯣꯡꯕꯗ ꯍꯩꯁꯤꯡꯕ ꯃꯑꯣꯡ ꯃꯇꯧꯗꯤ ꯃꯣꯏꯕꯨꯡ ꯑꯅꯤ ꯈꯨꯠ ꯑꯣꯏ ꯌꯦꯠ ꯅꯥꯝꯃ ꯅꯥꯝꯃꯗ ꯄꯥꯏꯗꯨꯅ ꯈꯨꯠꯀꯣꯡ ꯈꯨꯠꯀꯥꯝ ꯑꯃꯨꯛꯇꯗ ꯆꯤꯟꯗ ꯊꯝꯂꯒ ꯃꯣꯏꯕꯨꯡ ꯑꯅꯤꯃꯛꯇ ꯀꯥꯝꯗꯨꯅ ꯃꯈꯣꯜ ꯑꯅꯤ ꯊꯣꯛꯅ ꯃꯔꯣꯟ ꯀꯌꯥ ꯍꯥꯞꯇꯨꯅ ꯈꯣꯡꯕ ꯑꯁꯤꯅꯤ꯫ ꯃꯥꯂꯦꯝꯒꯤ ꯑꯎꯕ ꯑꯇꯥꯕ ꯃꯤꯌꯥꯝꯅ ꯉꯛꯅꯔꯤꯕꯅꯤ꯫ ꯃꯣꯏꯕꯨꯡꯒꯤ ꯂꯝꯗ ꯄꯣꯏꯔꯩ ꯀꯪꯂꯩꯆꯥ ꯌꯦꯛ ꯇꯔꯦꯠ ꯁꯂꯥꯏꯆꯥꯒꯤ ꯃꯅꯨꯡ ꯍꯨꯠꯅ ꯈꯪꯅꯅꯤꯡꯉꯥꯏꯗꯤ ꯑꯩꯈꯣꯏ ꯄꯣꯏꯔꯩꯆꯥꯒꯤ ꯂꯨ ꯇꯣꯡ ꯁꯤꯡꯂꯤ ꯇꯥꯡꯂꯤꯗ ꯀꯪꯂꯩꯆꯥ ꯑꯣꯏꯔꯕꯗꯤ ꯊꯥꯡ ꯇꯥ, ꯁꯔꯤꯠ ꯁꯔꯥꯛ, ꯎꯞꯍꯨꯟ ꯂꯣꯡꯍꯨꯟ, ꯁꯒꯣꯜ ꯀꯥꯡꯖꯩ, ꯑꯔꯥꯝꯕꯥꯏ, ꯃꯨꯛꯅꯥ ꯀꯥꯡꯖꯩ, ꯍꯤꯌꯥꯡ ꯇꯥꯟꯅꯕ, ꯈꯨꯂꯪ ꯏꯁꯩ, ꯄꯥꯎꯁꯥ ꯏꯁꯩ, ꯈꯨꯅꯨꯡ ꯏꯁꯩ, ꯁꯩꯁꯛ, ꯁꯩꯍꯦꯛ, ꯁꯩꯗꯥ ꯍꯦꯟꯅ ꯄꯥꯝꯖꯩ, ꯍꯩꯅꯒꯜꯂꯤ꯫ ꯀꯪꯂꯩꯆꯥ ꯑꯣꯏꯔꯕꯗꯤ ꯃꯁꯤꯃꯒ ꯂꯣꯏꯅꯕ ꯆꯥꯕ ꯊꯛꯄꯗ ꯊꯥꯗꯣꯛꯅꯕ ꯌꯥꯗꯕ ꯏꯔꯣꯟꯕ, ꯎꯇꯤ, ꯆꯒꯦꯝ ꯄꯣꯝꯕ, ꯀꯥꯡꯁꯣꯏ, ꯆꯝꯐꯨꯠ, ꯁꯤꯡꯖꯨ, ꯃꯣꯔꯣꯛ ꯃꯦꯠꯄꯗ ꯑꯁꯪ ꯑꯃꯥꯟ ꯃꯇꯣꯟ ꯀꯣꯠꯇꯨꯅ ꯆꯥꯕ, ꯍꯋꯥꯏ ꯃꯇꯣꯟ, ꯐꯩꯖꯥ ꯃꯄꯥꯟ, ꯍꯩꯕ꯭ꯔꯥ ꯃꯅꯥ, ꯍꯩꯕꯤ ꯃꯅꯥ, ꯅꯨꯡꯁꯤ ꯍꯤꯗꯥꯛ, ꯐꯛꯐꯥꯏ, ꯂꯣꯝꯕ, ꯇꯣꯛꯅꯤꯡꯀꯣꯛ, ꯃꯨꯛꯊ꯭ꯔꯨꯕꯤ, ꯀꯣꯝꯄ꯭ꯔꯦꯛ, ꯁꯥꯕꯨꯜ ꯈꯣꯡꯅꯧ, ꯊꯣꯏꯗ꯭ꯔꯤꯡ ꯑꯁꯨꯕ ꯍꯩꯅꯩ꯫ ꯎꯌꯦꯟ, ꯀꯪꯂꯥꯌꯦꯟ, ꯆꯦꯡꯒꯨꯝ, ꯎꯆꯤꯅꯥ, ꯇꯦꯛꯇꯦꯛꯄꯥꯡ, ꯅꯨꯡꯖꯝ, ꯏꯀꯥꯏꯊꯕꯤ ꯍꯩꯅꯩ꯫ ꯈꯣꯏ ꯃꯆꯥ, ꯅꯥꯎꯁꯦꯛ, ꯎꯃꯣꯔꯣꯛ ꯑꯊꯣꯏꯕꯅꯤ꯫ ꯂꯣꯝꯕ, ꯀꯥꯡꯍꯨ, ꯀꯥꯡꯍꯨꯃꯥꯟ, ꯎꯁꯤꯡꯖꯥ, ꯉꯥꯡ, ꯍꯩꯔꯨꯕꯣꯛ, ꯌꯦꯅꯝ, ꯄꯥꯈꯣꯟ, ꯐꯗꯤꯒꯣꯝ, ꯆꯅꯝ ꯃꯆꯥ, ꯇꯤꯜꯍꯧ ꯃꯆꯥ, ꯃꯅꯥ ꯌꯥꯎꯕ ꯍꯩꯅꯩ꯫ ꯌꯣꯡꯆꯥꯛ ꯑꯂꯨ, ꯄꯥꯟ ꯊꯥꯡꯖꯤꯡ, ꯂꯐꯨ ꯆꯥꯛꯋꯥꯏ, ꯍꯋꯥꯏꯖꯥꯔ, ꯎꯇꯣꯡꯉꯥ, ꯍꯦꯟꯇꯥꯛ, ꯁꯣꯏꯒꯨꯝ, ꯎꯁꯣꯏ, ꯂꯥꯏꯋꯥ, ꯁꯣꯏꯗꯣꯟ, ꯊꯝꯕꯧ, ꯊꯝꯆꯦꯠ, ꯀꯧꯈꯥ, ꯀꯥꯎꯊꯨꯝ, ꯌꯦꯜꯂꯤ, ꯍꯩꯀꯛ, ꯂꯦꯝꯐꯨ, ꯌꯥꯏꯄꯜ, ꯂꯣꯛꯂꯩ, ꯄꯨꯂꯩ, ꯂꯥꯏ ꯊꯔꯣꯏ꯫ ꯄꯣꯏꯔꯩꯆꯥ ꯌꯦꯛ ꯇꯔꯦꯠ ꯁꯂꯥꯏꯆꯥꯁꯤꯡꯅ 100ꯗ 95ꯅ ꯍꯩꯅꯒꯜꯂꯤ꯫ ꯌꯦꯟꯕꯤꯅ ꯉꯥꯅꯨ ꯃꯔꯨꯝ ꯃꯆꯥ ꯀꯣꯟꯗꯨꯅ ꯃꯆꯥ ꯑꯣꯜꯂꯕꯗ ꯏꯁꯤꯡꯗ ꯀꯨꯝꯊꯅꯤꯡꯕꯒꯨꯝ ꯄꯣꯏꯔꯩꯆꯥꯗꯤ ꯇꯣꯞ ꯇꯣꯞꯅ ꯏꯗ ꯆꯨꯅꯕ ꯍꯩꯅꯕꯤ ꯈꯔ ꯂꯩꯖꯩ꯫ ꯑꯁꯤꯒꯨꯝꯕ ꯍꯩꯅꯕꯤ ꯃꯇꯤꯡ ꯑꯁꯤꯗꯤ ꯄꯣꯏꯔꯩ ꯂꯩꯕꯥꯛꯁꯤꯒꯤ ꯂꯩꯍꯥꯎ, ꯃꯁꯤꯗ ꯐꯪꯕ ꯆꯤꯟꯖꯥꯛ, ꯃꯁꯤꯒꯤ ꯏꯁꯤꯡ ꯅꯨꯡꯁꯤꯠ ꯑꯁꯤꯃꯛꯅ ꯑꯣꯏꯍꯟꯕꯅꯤ꯫ ꯄꯣꯏꯔꯩ ꯀꯪꯂꯩꯆꯥꯗꯤ ꯃꯣꯏꯕꯨꯡ ꯈꯣꯡꯕꯗꯁꯨ ꯇꯝꯕꯗ 100ꯗ 95ꯅ ꯂꯥꯏꯅ ꯍꯩꯒꯜꯂꯤ꯫ ꯃꯥꯂꯦꯝ ꯂꯩꯀꯣꯏꯄꯨꯡ, ꯃꯥꯂꯦꯝ ꯏꯃꯥꯒꯤ ꯐꯝꯕꯥꯛ ꯇꯝꯄꯥꯛ ꯑꯁꯤꯗ ꯃꯥꯏꯀꯩ ꯃꯔꯤ, ꯅꯣꯡꯄꯣꯛ ꯅꯣꯡꯆꯨꯞ ꯃꯈꯥ ꯑꯋꯥꯡ, ꯃꯥꯏꯀꯩ ꯁꯤꯟ ꯊꯨꯡꯅ ꯈꯨꯟꯗꯥꯔꯤꯕ ꯇꯣꯉꯥꯟꯕ ꯐꯨꯔꯨꯞ ꯀꯌꯥꯒꯤ ꯂꯝꯗꯝꯗ ꯃꯩꯇꯩꯒꯤ ꯃꯣꯏꯕꯨꯡ ꯄꯦꯅꯥꯕꯨ ꯈꯣꯡꯕ ꯎꯠꯄ ꯆꯠꯄꯗ ꯑꯍꯥꯟꯕ ꯊꯣꯛꯂꯛꯄꯗ ꯎꯔꯨꯕ ꯀꯌꯥ ꯊꯑꯣꯏꯕꯤꯔꯛꯇꯕ ꯑꯗꯨꯕꯨ ꯏꯄꯥ ꯏꯄꯨꯒꯤ ꯄꯥꯎꯔꯧꯗ ꯈꯣꯡꯂꯒ ꯈꯪꯏ ꯍꯥꯏꯕꯗꯨꯅꯤ꯫ ꯃꯣꯏꯕꯨꯡ ꯄꯦꯅꯥꯕꯨ ꯈꯣꯡꯗꯨꯅ ꯎꯠꯊꯣꯛꯂꯕ ꯃꯇꯨꯡꯗꯗꯤ ꯌꯦꯡꯂꯝꯕ ꯃꯤꯌꯥꯝꯗꯣ ꯍꯥꯟꯅ ꯂꯩꯔꯝꯕ ꯃꯥꯏꯊꯣꯡ ꯁꯛꯐꯝ ꯈꯨꯗꯛꯇ ꯑꯣꯟꯈ꯭ꯔꯦ꯫ ꯂꯥꯡꯂꯝꯕꯁꯨ ꯕꯣꯝ ꯇꯥꯕ ꯃꯇꯨꯡ ꯇꯨꯃꯤꯟꯅ ꯂꯩꯕꯒꯨꯝ ꯂꯩꯅꯈ꯭ꯔꯦ꯫ ꯍꯥꯏꯉꯝ ꯇꯧꯉꯝꯗꯅ ꯊꯛꯆꯥꯅꯅ ꯇꯤꯉꯛ ꯃꯥꯏꯉꯛ ꯂꯩꯍꯧꯕ ꯉꯥꯛꯇꯅꯤ ꯍꯥꯏꯗꯕ꯭ꯔꯥ? ꯑꯎꯕ ꯑꯇꯥꯕꯁꯤꯡꯒꯤ ꯄꯥꯎꯗꯝ ꯈ꯭ꯋꯥꯏ 10ꯗ ꯊꯝꯖꯒꯦ꯫ ꯃꯁꯤꯅꯤ ꯄꯣꯏꯔꯩ ꯀꯪꯂꯩꯆꯥꯒꯤ ꯑꯔꯤꯕ ꯃꯩꯇꯩ ꯐꯣꯛ ꯃ꯭ꯌꯨꯖꯤꯛ, ꯅꯤꯜꯈꯣꯡ ꯄꯣꯠꯂꯝ, ꯍꯔꯥꯎ ꯀꯨꯝꯍꯩꯒꯤ ꯁꯤꯖꯤꯟꯅꯕ ꯈꯨꯠꯂꯥꯏꯁꯤꯡꯅꯤ꯫ ꯃꯣꯏꯕꯨꯡꯒꯤ ꯃꯊꯧ ꯃꯉꯝ ꯁꯤꯟꯊꯥꯗꯤ ꯂꯥꯏꯅꯤꯡꯊꯧ ꯂꯩꯃꯔꯦꯟ ꯁꯤꯗꯕ, ꯁꯤꯗꯕꯤ ꯑꯅꯤꯅ ꯃꯄꯨꯡ ꯑꯃꯁꯨꯡ ꯃꯄꯨ ꯑꯣꯏꯅ ꯁꯦꯝꯂꯤꯕ, ꯌꯣꯛꯂꯤꯕ, ꯉꯥꯛꯂꯤꯕ, ꯄꯨꯔꯤꯕ, ꯇꯦꯡ ꯄꯥꯟꯕ, ꯇꯥꯏꯕꯪ ꯄꯥꯟꯕ ꯄꯨꯝꯅꯃꯛꯄꯨ ꯁꯦꯝꯕꯤꯕ ꯃꯄꯨ, ꯃꯥꯒꯤ ꯃꯇꯤꯛ ꯃꯌꯥꯏ ꯃꯊꯧ ꯉꯃꯝꯕꯨ, ꯃꯣꯏꯊꯦꯝ ꯄꯥꯎꯕꯨ, ꯀꯣꯔꯧ ꯂꯝ, ꯃꯥꯂꯦꯝ ꯂꯝ, ꯏꯁꯤꯡ ꯂꯝ ꯌꯥꯎꯅ ꯅꯣꯡꯗꯣꯟ ꯊꯛ ꯈꯥ ꯈꯣꯟꯅ ꯃꯄꯨꯒꯤ ꯃꯤꯡꯈꯩ ꯃꯤꯡꯂꯦꯟ ꯁꯛ ꯁꯣꯟꯗꯨꯅ ꯁꯩꯊꯥꯔꯣꯟ, ꯄꯥꯎꯆꯦꯜ, ꯄꯥꯎꯊꯥꯡ, ꯄꯥꯎꯀꯠ ꯄꯤꯕꯗ ꯃꯣꯏꯄꯨꯡ ꯃꯥꯇꯅ ꯃꯄꯨꯡ ꯑꯣꯏ, ꯃꯄꯨꯡ ꯐꯥꯅ ꯉꯝꯃꯤ ꯍꯥꯏꯕꯒꯤ ꯃꯃꯤꯡ ꯃꯣꯏꯄꯨꯡ, ꯃꯣꯏꯕꯨꯡ ꯀꯧꯈꯤ꯫ ꯁꯦꯝꯕꯤꯕ ꯃꯄꯨꯒꯤ ꯇꯠꯅ ꯊꯥꯅ ꯌꯥꯗ꯭ꯔꯕ ꯏꯌꯦꯜꯍꯧ, ꯏꯅꯨꯡꯁꯦꯝ, ꯏꯁꯩꯍꯧ, ꯃꯇꯝꯒꯤ ꯂꯣꯏꯅꯔꯛꯄ ꯅꯣꯡꯍꯧ ꯂꯩꯍꯧ, ꯅꯣꯡꯂꯣꯟ ꯂꯩꯔꯣꯟ, ꯉꯝꯇꯥꯏ ꯈꯨꯠꯁꯦꯝ ꯃꯔꯣꯟ ꯈꯪꯕ ꯂꯣꯏꯅꯕ ꯁꯦꯝꯕꯤꯕ ꯃꯄꯨ, ꯍꯨꯝ ꯏꯊꯧ ꯏꯀꯥꯟ ꯁꯤꯗꯕ ꯃꯄꯨꯒꯤ ꯈꯨꯠꯁꯨꯅꯤ꯫ ꯁꯦꯝꯕꯤꯕ ꯃꯄꯨ ꯃꯥꯗꯤ ꯂꯨꯃꯥꯡ ꯁꯝꯕꯨꯟ ꯄꯨꯜꯂꯒ ꯄꯟꯊꯧ ꯍꯥꯏꯅ ꯀꯧꯕꯗ ꯍꯥꯎ ꯄꯥꯎꯈꯨꯝꯕ, ꯂꯨꯇꯨꯝ ꯁꯝꯖꯤ ꯀꯤꯔꯒ ꯄꯂꯦꯝ ꯍꯥꯏꯅ ꯀꯧꯕꯗ ꯍꯥꯎ ꯄꯥꯎꯈꯨꯝꯕꯤ, ꯀꯅꯥꯒꯨꯝꯕꯅ ꯂꯨꯇꯨꯝ ꯈꯣꯏꯕꯥꯛ ꯁꯥꯔꯒ ꯑꯁꯨꯝꯅꯁꯨ ꯍꯥꯏ, ꯂꯋꯥꯏ ꯍꯥꯃꯨꯟ ꯅꯩꯔꯒ ꯀꯣꯔꯧ ꯃꯥꯂꯦꯝ ꯑꯅꯤꯃꯛꯇ ꯇꯤꯡ ꯄꯥꯟꯕꯒꯤ ꯃꯄꯨ ꯏꯄꯨꯔꯣꯏ ꯁꯤꯗꯕ ꯍꯥꯏꯅ ꯁꯣꯟꯕꯗ ꯊꯧꯖꯥꯟꯕꯤꯕ ꯂꯥꯏꯅꯤꯡꯊꯧꯅꯤ ꯈꯪꯅꯔꯤ꯫ ꯄꯤꯁꯨ ꯄꯥꯁꯨ ꯃꯍꯥꯛꯅꯤ꯫ ꯃꯁꯥꯗꯒꯤ ꯍꯨꯟꯕꯅꯤ, ꯃꯌꯣꯟꯗꯒꯤ ꯆꯣꯡꯕꯅꯤ, ꯑꯆꯠꯄꯒꯤ ꯃꯌꯣꯟꯅꯤ, ꯆꯠꯇꯕꯒꯤ ꯃꯎꯅꯤ, ꯅꯤꯡꯅꯔꯤ, ꯍꯥꯏꯅꯔꯤ, ꯁꯣꯟꯅꯔꯤ꯫ ꯃꯤꯇꯩꯒꯤ ꯃꯣꯏꯕꯨꯡ ꯋꯥꯍꯩ ꯑꯁꯤ ꯈꯥꯏꯗꯣꯛꯇꯨꯅ ꯌꯦꯡꯃꯤꯟꯅꯁꯤ꯫ ꯃꯩꯇꯩꯂꯣꯟꯗ ꯍꯪꯕ, ꯃꯤꯇꯩꯂꯣꯟꯗ ꯊꯤꯕ꯫ ꯃꯣꯏꯕꯨꯡꯗꯤ ꯃꯣꯏꯄꯨꯡꯅꯤ꯫ ꯃꯣꯏꯄꯨꯡ ꯀꯧꯕꯗꯤ ꯃꯥꯅ ꯑꯣꯏ ꯃꯄꯨꯡ, ꯃꯣꯏꯄꯨꯡ ꯍꯥꯏꯕꯗꯤ ꯃꯥꯅ ꯑꯣꯏꯅ, ꯃꯄꯨꯡ ꯍꯥꯏꯕꯗꯤ ꯃꯥꯅ ꯑꯣꯏꯅ ꯃꯄꯨꯡ ꯐꯥꯍꯟꯕ ꯉꯝꯃꯤ ꯍꯥꯏꯕ ꯇꯥꯛꯄꯒꯤ ꯃꯣꯏꯄꯨꯡ, ꯃꯣꯏꯕꯨꯡ ꯀꯧꯕꯅꯤ꯫ ꯃꯩꯇꯩꯂꯣꯟ ꯋꯥꯍꯩ ꯑꯁꯤꯅ ꯇꯁꯦꯡꯅ ꯇꯥꯛꯆꯔꯤ꯫ ꯋꯥꯒꯤ ꯋꯥꯍꯧ, ꯋꯥꯒꯤ ꯋꯥꯔꯣꯟꯅꯔꯤꯕ, ꯋꯥꯒꯤ ꯋꯥꯈꯣꯡ, ꯋꯥꯒꯤ ꯋꯥꯇꯣꯟ, ꯋꯥꯒꯤ ꯋꯥꯍꯩ, ꯎꯒꯤ ꯎꯍꯩ, ꯎꯒꯤ ꯎꯇꯥꯏ, ꯆꯥꯅꯕ ꯆꯨꯅꯕ ꯍꯥꯏꯕꯗꯣ ꯃꯩꯇꯩꯂꯣꯟ ꯃꯁꯥꯅ ꯇꯥꯛꯆꯩ꯫ ꯃꯇꯥꯡ ꯑꯁꯤꯋꯥꯏꯗ ꯄꯣꯏꯔꯩ ꯑꯁꯩꯕ ꯋꯥꯉꯝ ꯁꯩꯊꯥꯕꯁꯤꯡꯅ ꯍꯟꯅ ꯍꯟꯅ ꯁꯩꯊꯥꯗꯨꯅ ꯂꯥꯛꯂꯕ ꯀꯪꯂꯩ ꯁꯩꯁꯛ ꯑꯔꯤꯕ ꯈꯨꯂꯪ ꯏꯁꯩ, ꯄꯥꯎꯁꯥ ꯏꯁꯩ, ꯁꯩꯍꯦꯛ ꯁꯩꯁꯛ ꯃꯇꯦꯛ ꯑꯃꯇꯪ ꯅꯤꯡꯁꯤꯡꯃꯤꯟꯅꯁꯤ꯫ ꯃꯗꯨꯗꯤ, ꯍꯣ ꯏꯄꯥꯝ ꯃꯣꯏꯔꯥꯡ ꯂꯥꯏꯆꯤꯡ ꯃꯩꯆꯥꯛꯂꯦ, ꯏꯇꯣꯝ ꯅꯤꯡꯊꯧ ꯂꯩꯇꯕꯔꯥ, ꯈꯥꯝꯕꯤ ꯃꯩꯀꯜꯂꯣ, ꯃꯩꯀꯜꯂꯣ꯫ ꯍꯣ ꯈꯥꯝꯕꯤ ꯀꯗꯣꯝꯗꯒꯤ ꯃꯩꯅꯣ? ꯀꯦꯒꯦ ꯂꯣꯛꯇꯥꯛ ꯈꯣꯡꯅꯨꯡꯗ ꯊꯥꯡꯒ ꯂꯣꯜꯂꯨ ꯂꯨꯊꯨꯝ ꯑꯃꯅ ꯊꯥꯕ ꯈꯥꯝꯕꯤ ꯃꯩꯔꯥ? ꯅꯠꯇ꯭ꯔꯦꯒ, ꯍꯣ ꯇꯣꯔꯕꯨꯡ ꯂꯝꯖꯥꯎꯗ ꯃꯣꯏꯔꯥꯡꯒꯤ ꯌꯥꯔꯧ ꯁꯥꯗꯥꯟꯕꯅ ꯊꯥꯕ ꯈꯥꯝꯕꯤ ꯃꯩꯔꯥ? ꯃꯩꯒꯤ ꯃꯩꯔꯝ ꯁꯦꯡꯂꯝꯈꯣ, ꯁꯦꯡꯂꯝꯈꯣ꯫ ꯍꯥꯏꯔꯤꯕ ꯋꯥꯔꯣꯟ, ꯁꯩꯔꯣꯟ, ꯁꯩꯁꯛ ꯑꯁꯤꯅ ꯇꯥꯛꯂꯤꯕꯗꯤ, ꯏꯄꯥꯝ ꯃꯣꯏꯔꯥꯡ ꯃꯩ ꯆꯥꯛꯂꯦ, ꯃꯩ ꯍꯧꯔꯦ, ꯇꯣꯝꯊꯤꯜ ꯑꯣꯏꯕ ꯑꯊꯧꯕ ꯏ, ꯑꯈꯪ ꯑꯍꯩ, ꯃꯇꯤꯛ ꯃꯊꯧꯅꯥ ꯂꯩꯕ ꯑꯊꯣꯏꯕ ꯏ ꯃꯔꯤ, ꯃꯄꯥꯔꯤ ꯃꯃꯣꯝ, ꯃꯃꯥ ꯅꯤꯡꯕꯤ ꯃꯆꯥ ꯀꯅꯥ ꯀꯅꯥ ꯂꯩꯕꯒꯦ? ꯃꯩ ꯀꯜꯂꯣ, ꯄꯥꯎ ꯀꯧꯔꯤ, ꯄꯥꯎꯆꯦꯜꯂꯤ꯫ ꯍꯧꯖꯤꯛꯇꯤ ꯃꯩꯄꯥꯎ ꯄꯥꯎꯖꯦꯜ ꯃꯩꯐꯝ ꯑꯍꯨꯝ ꯆꯥꯛꯂꯦ꯫ ꯀꯅꯥꯒꯨꯝꯕ ꯂꯝꯌꯥꯟꯕ ꯑꯈꯪ ꯑꯍꯩ ꯂꯨꯆꯤꯡꯕꯁꯤꯡꯅ ꯃꯩꯔꯝ ꯆꯨꯝꯅ ꯂꯝꯖꯤꯡ ꯂꯝꯇꯥꯛꯄꯤꯌꯨ, ꯂꯥꯟꯅꯗꯤ ꯂꯝꯖꯤꯡꯈꯤꯕꯅꯨ ꯍꯥꯏꯕ ꯄꯥꯎꯔꯧ ꯄꯥꯎꯇꯥꯛꯂꯤ꯫ ꯂꯝꯕꯤ ꯂꯥꯟꯅ ꯂꯝꯖꯤꯡꯈꯤꯗꯅꯕ ꯄꯥꯎꯆꯦꯜꯂꯤ꯫ ꯍꯧꯖꯤꯛ ꯃꯊꯛꯇ ꯊꯝꯖꯔꯤꯕ ꯑꯔꯤꯕ ꯀꯪꯂꯩ ꯁꯩꯁꯛ, ꯈꯨꯂꯪ ꯏꯁꯩ, ꯄꯥꯎꯁꯥ ꯏꯁꯩ, ꯌꯦꯛ ꯇꯔꯦꯠ ꯁꯂꯥꯏꯆꯥꯒꯤ ꯌꯦꯜꯍꯧꯉꯩꯗꯒꯤ ꯁꯩꯍꯦꯛ ꯁꯩꯆꯛ ꯊꯤꯕꯗ ꯈꯨꯂꯪ ꯏꯁꯩ ꯁꯩꯍꯦꯛ ꯊꯥꯗꯣꯛꯅꯕ ꯁꯨꯛꯌꯥ ꯌꯥꯔꯣꯏ꯫ ꯁꯩꯍꯦꯛ ꯁꯩꯆꯛ ꯑꯁꯤꯃꯛ ꯃꯤꯇꯣꯞ ꯃꯤꯌꯥꯟꯗꯒꯤ ꯃꯤꯇꯧ ꯇꯝꯂꯨꯕꯁꯨ ꯅꯠꯇꯦ꯫ ꯄꯣꯏꯔꯩ ꯂꯝꯗꯝꯁꯤꯒꯤ ꯂꯩꯍꯥꯎꯗꯒꯤ ꯇꯣꯞ ꯇꯣꯞꯅ ꯍꯧꯖꯕ ꯄꯣꯛꯆꯕ ꯃꯤꯇꯩ ꯐꯣꯛ ꯁꯣꯡ, ꯑꯔꯤꯕ ꯏꯁꯩꯒꯤ ꯈꯣꯜꯂꯩ ꯈꯣꯟꯊꯣꯛ ꯁꯩꯔꯣꯜꯅꯤ꯫ ꯉꯁꯤ ꯑꯩꯈꯣꯏꯅ ꯃꯩꯇꯩꯒꯤ ꯃꯣꯏꯕꯨꯡ ꯈꯣꯡꯕꯒꯤ ꯈꯨꯠꯈꯣꯡ, ꯈꯣꯜꯂꯩ ꯈꯣꯟꯊꯣꯛ ꯃꯔꯝꯗ ꯈꯟꯅ ꯅꯩꯅꯔꯕꯗꯤ, ꯃꯣꯏꯕꯨꯡ ꯈꯣꯡꯕꯒꯤ ꯏꯋꯥꯏ ꯏꯅꯤꯟ ꯈꯣꯜꯂꯩ ꯈꯣꯟꯗꯥꯕꯨ ꯑꯔꯤꯕ ꯀꯪꯂꯩ ꯁꯩꯁꯛ, ꯈꯨꯂꯪ ꯏꯁꯩ, ꯄꯥꯎꯁꯥ ꯏꯁꯩ, ꯃꯩꯇꯩ ꯐꯣꯛ ꯁꯣꯡ ꯑꯁꯤꯃꯛ ꯌꯥꯝꯅ ꯃꯥꯟꯅꯩ, ꯌꯥꯝꯅ ꯆꯨꯁꯤꯟꯅꯩ ꯍꯥꯏꯕꯗ ꯍꯥꯏꯃꯟꯕ ꯊꯣꯛꯂꯣꯏ ꯈꯟꯖꯩ꯫ ꯄꯣꯏꯔꯩ ꯑꯔꯤꯕ ꯁꯩꯁꯛ, ꯈꯨꯂꯪ ꯏꯁꯩ, ꯄꯥꯎꯁꯥ ꯏꯁꯩꯒꯤ ꯁꯩꯍꯦꯛ ꯁꯩꯁꯛꯇ ꯊꯝꯖꯔꯤꯕ "ꯍꯣ ꯏꯄꯥꯝ ꯃꯣꯏꯔꯥꯡ ꯂꯥꯏꯆꯤꯡ ꯃꯩꯆꯥꯛꯂꯦ" ꯑꯁꯤꯅꯆꯤꯡꯕ ꯁꯩꯁꯛ, ꯈꯣꯜꯂꯩ ꯈꯣꯟꯗꯥ, ꯏꯋꯥꯏ ꯏꯅꯤꯜ ꯑꯁꯤꯃꯛꯇ ꯍꯟꯅ ꯍꯟꯅ ꯁꯛꯄꯤ ꯁꯣꯟꯕꯤꯗꯨꯅ ꯌꯦꯡꯕꯤꯌꯨ꯫ ꯃꯣꯏꯕꯨꯡ ꯈꯣꯡꯕꯒꯤ ꯈꯣꯜꯂꯩ ꯈꯣꯟꯗꯥ, ꯂꯥꯏꯔꯣꯟ ꯂꯥꯏꯋꯥ ꯂꯥꯏꯁꯣꯟꯒꯤ ꯈꯣꯜꯂꯩ ꯈꯣꯟꯗꯥꯒ ꯌꯥꯝꯅ ꯏꯃꯥꯟ ꯃꯥꯟꯅꯩ, ꯆꯨꯁꯤꯟꯅꯩ꯫ ꯃꯤꯇꯩꯒꯤ ꯃꯣꯏꯕꯨꯡ, ꯂꯣꯏꯅꯕ ꯃꯣꯏꯊꯦꯝ, ꯂꯥꯏꯅꯤꯡꯊꯧ ꯃꯣꯏꯊꯦꯝ, ꯂꯩꯃꯔꯦꯟ ꯃꯣꯏꯊꯦꯝ ꯄꯨꯌꯥ, ꯂꯥꯏꯔꯣꯟ ꯂꯥꯏꯋꯥ ꯂꯥꯏꯁꯣꯟ ꯄꯨꯌꯥ ꯂꯥꯏꯔꯤꯛꯇ ꯁꯦꯝꯕꯤꯕ ꯃꯄꯨ ꯄꯤ ꯄꯥ ꯑꯅꯤꯒꯤ ꯃꯔꯝꯗ ꯀꯔꯤ ꯇꯥꯛꯂꯤ, ꯀꯔꯤꯕꯨ ꯈꯪꯍꯜꯂꯤ, ꯀꯔꯤꯕꯨ ꯎꯠꯂꯤ, ꯀꯔꯤꯕꯨ ꯐꯣꯡꯗꯣꯛꯂꯤ? ꯂꯥꯏꯅꯤꯡꯊꯧ ꯃꯣꯏꯊꯦꯝꯅ ꯍꯥꯏꯔꯤ, ꯀꯦ ꯀꯨ ꯍꯥꯏꯕꯁꯨ ꯃꯍꯥꯛꯅꯤ, ꯐꯣꯡ ꯐꯣꯡ ꯍꯥꯏꯕꯁꯨ ꯃꯍꯥꯛꯅꯤ, ꯁꯅꯥ ꯇꯤꯡꯂꯩꯔꯦꯟ ꯀꯧꯕꯁꯨ ꯏꯕꯨꯡꯉꯣꯅꯤ꯫ ꯂꯃꯥꯏ 97ꯇ꯫ ꯂꯩꯃꯔꯦꯟ ꯃꯣꯏꯊꯦꯝꯅ ꯇꯥꯛꯂꯤ, ꯐꯝꯖꯥꯎ ꯆꯪꯅ ꯋꯥꯌꯦꯟꯕꯤ, ꯀꯖꯥꯎ ꯆꯪꯅ ꯋꯥꯇꯦꯝꯕꯤ, ꯈ꯭ꯋꯥꯡꯆꯦꯠ ꯆꯦꯠꯅ ꯅꯥꯎꯀꯣꯟꯕꯤ ꯏꯃꯥ꯫ ꯑꯁꯨꯝꯅ ꯏꯃꯣꯏꯅꯨ ꯑꯃꯁꯨꯡ ꯂꯩꯃꯔꯦꯟꯒꯤ ꯂꯃꯥꯏ 104ꯗ ꯃꯣꯏꯊꯦꯝꯅ ꯇꯥꯛꯂꯤꯕ, ꯐꯣꯡꯗꯣꯛꯂꯤꯕ ꯃꯊꯧ ꯃꯉꯝ, ꯃꯇꯤꯛ ꯃꯌꯥꯏ ꯄꯥꯎꯖꯦꯜꯕꯨ ꯃꯣꯏꯕꯨꯡꯅ ꯀꯣꯔꯧ ꯂꯝ, ꯃꯥꯂꯦꯝ ꯂꯝ, ꯏꯁꯤꯡ ꯂꯝ ꯁꯦꯝꯕꯤꯕ ꯃꯄꯨꯒꯤ ꯑꯄꯤꯕ ꯃꯇꯤꯛ ꯃꯌꯥꯏꯅ ꯃꯥꯂꯦꯝꯒꯤ ꯏꯍꯨꯟ, ꯖꯤꯑꯣꯃꯦꯒꯅꯦꯇꯤꯛ ꯐꯤꯜꯗ ꯃꯣꯏꯕꯨꯡꯅ ꯑꯈꯪꯕ ꯌꯧꯕ ꯉꯝꯖꯩ꯫ ꯑꯁꯨꯝꯅ ꯃꯊꯛ ꯃꯈꯥ ꯈꯣꯟꯅ ꯃꯣꯏꯕꯨꯡꯅ ꯄꯥꯎꯊꯦꯝ, ꯄꯥꯎꯆꯦꯜ, ꯄꯥꯎꯇꯥꯛ, ꯄꯥꯎꯀꯠ ꯄꯤꯔꯤ꯫ ꯂꯥꯏꯅꯤꯡꯊꯧ ꯂꯩꯃꯔꯦꯟ ꯑꯅꯤꯒꯤ ꯅꯣꯡꯍꯧ ꯂꯩꯍꯧ ꯍꯧꯗ꯭ꯔꯤꯉꯩ, ꯅꯣꯡꯁꯦꯝ ꯂꯩꯁꯦꯝ ꯑꯣꯏꯗ꯭ꯔꯤꯉꯩ ꯃꯇꯝ ꯌꯥꯋꯣꯟ ꯈꯨꯠꯁꯦꯝ ꯖꯒꯣꯏ ꯀꯨꯝꯍꯩꯕꯨ ꯂꯩꯔꯝꯗꯕꯗꯒꯤ ꯂꯩꯔꯛꯄ ꯊꯣꯛꯂꯛ ꯑꯣꯏꯔꯛꯇꯨꯅ ꯂꯩꯔꯛꯂꯤꯕ ꯑꯆꯠ ꯆꯠꯇ ꯊꯋꯥꯏ ꯄꯥꯟꯕ ꯄꯥꯟꯗꯕ ꯈꯨꯗꯤꯡꯃꯛꯄꯨ ꯁꯦꯝꯕꯤꯕ ꯃꯄꯨꯅ ꯃꯍꯥꯛꯀꯤ ꯃꯍꯥꯞ ꯃꯈꯨꯝ ꯅꯨꯡꯗꯒꯤ ꯂꯣꯏꯅ ꯊꯦꯝꯗꯨꯅ ꯍꯣꯏꯗꯨꯅ ꯄꯨꯊꯣꯛꯂꯛꯄ, ꯂꯧꯊꯣꯛꯂꯛꯈꯤ ꯍꯥꯏꯕꯒꯤ ꯍꯣꯏꯂꯧ ꯀꯧꯈꯤ꯫ ꯍꯣꯏꯗꯨꯅ ꯂꯧꯊꯣꯛꯂꯛꯄ, ꯄꯨꯊꯣꯛꯂꯛꯄ ꯌꯥꯈꯤ ꯍꯥꯏꯕꯒꯤ ꯍꯣꯌꯥ ꯀꯧꯈꯤ꯫ ꯑꯁꯨꯝꯅ ꯍꯣꯏꯂꯧ ꯍꯣꯌꯥꯕꯨ ꯅꯣꯡꯍꯧ ꯂꯩꯍꯧ, ꯂꯥꯏꯍꯧ ꯁꯩꯁꯛ, ꯂꯥꯏ ꯍꯔꯥꯎ, ꯁꯩꯍꯧ ꯁꯩꯁꯛ ꯑꯣꯏꯅ ꯊꯣꯛꯈꯤ꯫ ꯈ꯭ꯋꯥꯏꯅ ꯁꯛꯅꯔꯤ ꯌꯥꯍꯦꯜꯁꯤꯡꯅ ꯇꯥꯛꯄꯤ꯫ ꯋꯥꯍꯩ ꯈꯣꯟꯊꯣꯛꯀꯤ ꯋꯥꯍꯟꯊꯣꯛ, ꯄꯣꯠꯁꯛꯅ ꯑꯣꯏꯕ ꯂꯩꯕꯒꯤ ꯃꯑꯣꯡ ꯃꯇꯧ, ꯃꯊꯧ ꯃꯉꯝ ꯃꯤꯇꯩꯂꯣꯟꯅ ꯇꯁꯦꯡ ꯇꯁꯦꯡꯅ ꯇꯥꯛꯂꯤ꯫ ꯃꯩꯇꯩꯂꯣꯟꯅ ꯍꯥꯏꯔꯤ, ꯃꯤꯇꯩꯂꯣꯟꯅ ꯎꯠꯂꯤ, ꯃꯤꯇꯩꯂꯣꯟꯅ ꯇꯥꯛꯂꯤ, ꯃꯩꯇꯩꯂꯣꯟꯅ ꯂꯩꯔꯝꯃꯤ, ꯃꯩꯇꯩꯂꯣꯟꯗ ꯐꯪꯉꯤ, ꯃꯩꯇꯩꯂꯣꯟꯗ ꯊꯦꯡꯅꯩ, ꯃꯩꯇꯩꯂꯣꯟꯗ ꯋꯥꯍꯟꯊꯣꯛ, ꯃꯩꯇꯩꯂꯣꯟꯗ ꯁꯥꯐꯣꯡꯕ ꯑꯁꯤꯇꯅꯤ꯫ ꯀꯪꯂꯩꯄꯥꯛꯇ ꯃꯣꯏꯕꯨꯡ ꯐꯪꯐꯝ, ꯃꯣꯏꯕꯨꯡ ꯂꯣꯛꯐꯝ, ꯄꯣꯏꯔꯩ ꯃꯥꯏꯆꯧ ꯑꯈꯪ ꯑꯍꯩꯁꯤꯡꯅ ꯇꯥꯛꯄꯤ ꯃꯗꯨꯗꯤ ꯀꯣꯡꯕ ꯀꯩꯊꯦꯜꯒꯤ ꯃꯄꯥ ꯃꯊꯛꯇ ꯀꯣꯡꯕ ꯇꯨꯔꯦꯜꯒꯤ ꯃꯔꯤꯟꯗ ꯃꯣꯏꯕꯨꯡ ꯂꯣꯛꯐꯝ, ꯍꯥꯏꯕꯗꯤ ꯃꯣꯏꯕꯨꯡ ꯐꯪꯐꯝ ꯈꯨꯟꯐꯝ ꯂꯩꯔꯝꯈꯤ꯫ ꯑꯔꯤꯕ ꯃꯇꯝꯗ ꯃꯐꯝꯁꯤꯗ ꯐꯪꯕ ꯃꯣꯏꯕꯨꯡ ꯃꯈꯜꯁꯤ ꯄꯤꯛꯏ ꯇꯥꯛꯄꯤ꯫ ꯑꯗꯨꯒ ꯀꯣꯡꯕ ꯇꯨꯔꯦꯜꯒꯤ ꯍꯧꯔꯛꯐꯝ ꯃꯔꯨ, ꯀꯣꯡꯕ ꯃꯔꯨ ꯍꯥꯏꯅ ꯈꯪꯅꯕ ꯂꯥꯏꯐꯝꯂꯦꯟ ꯑꯁꯤꯗ ꯐꯪꯕ ꯃꯣꯏꯕꯨꯡꯅ ꯍꯦꯟꯅ ꯆꯥꯎꯈꯤ ꯇꯥꯛꯄꯤ꯫ ꯀꯪꯂꯩ ꯌꯦꯛ ꯁꯂꯥꯏ ꯁꯥꯒꯩ ꯍꯧꯔꯛꯂꯣꯟ ꯋꯥꯀꯣꯛ ꯀꯧꯕ ꯅꯤꯉꯣꯝꯕꯝ ꯆꯤꯡꯂꯦꯟꯅ ꯐꯣꯡꯕ ꯃꯣꯏꯕꯨꯡ ꯂꯣꯛꯐꯝ ꯀꯧꯕ ꯌꯨꯝꯅꯥꯛ ꯁꯥꯒꯩ ꯂꯩꯕꯒꯤ ꯋꯥꯐꯝ ꯂꯃꯥꯏ 8 ꯑꯃꯗꯤ ꯂꯃꯥꯏ 19ꯗ ꯌꯥꯎꯔꯤ ꯐꯣꯡꯂꯤ꯫ ꯂꯣꯏꯅꯅ ꯄ꯭ꯔꯣꯐꯦꯁꯔ ꯁꯥꯏꯔꯦꯝ ꯅꯤꯂꯕꯤꯔ ꯑꯣꯖꯥꯅ ꯐꯣꯡꯕ ꯏꯔꯥꯠ ꯊꯧꯔꯝ ꯊꯧꯅꯤꯔꯣꯟ ꯂꯃꯥꯏ 58, ꯏꯅꯤꯡꯊꯧ ꯄꯥꯏꯈꯣꯝꯕꯒꯤ ꯃꯇꯝ, 1666, 1696 ꯃꯇꯝꯗ ꯏꯪꯈꯣꯜ ꯋꯥꯡꯃꯗ ꯐꯨꯝꯕ ꯄꯣꯠꯂꯣꯏꯕ ꯈꯣꯝꯖꯤꯜꯂꯒ ꯃꯩ ꯊꯥꯕꯒꯤ ꯃꯇꯥꯡ ꯆꯩꯊꯥꯔꯣꯟ ꯀꯨꯝꯕꯥꯕ ꯃꯣꯏꯕꯨꯡꯂꯣꯛꯄꯝ ꯄꯣꯡꯁꯥꯒꯤ ꯀꯨꯝ ꯈ꯭ꯔꯤꯁꯇꯥꯕꯗ 1676 ꯆꯩꯊꯥꯕꯒꯤ ꯃꯃꯤꯡ ꯌꯥꯎꯔꯤ꯫ ꯃꯁꯤꯃꯛꯅ ꯃꯣꯏꯕꯨꯡꯂꯣꯛꯄꯝ ꯁꯥꯒꯩ ꯄꯣꯏꯔꯩ ꯀꯪꯂꯩꯄꯥꯛꯇ ꯂꯩꯔꯝꯂꯦ ꯍꯥꯏꯕꯁꯤꯗꯤ ꯇꯁꯦꯡꯂꯦ꯫ ꯑꯃꯅ ꯊꯧꯕꯥꯜ ꯄꯅꯥꯒꯤ ꯋꯥꯡꯖꯤꯡ ꯀꯩꯊꯦꯜꯗꯒꯤ ꯅꯣꯡꯄꯣꯛ ꯑꯣꯏꯔꯞ ꯄꯥꯡꯅ ꯆꯠꯂꯒ ꯀꯥꯏꯔꯦꯝꯕꯤꯈꯣꯛ ꯈꯨꯜ ꯂꯩ꯫ ꯈꯨꯜ ꯑꯁꯤꯗ ꯅꯤꯡꯊꯧ ꯆꯟꯗ꯭ꯔꯀꯤꯔꯇꯤ ꯃꯇꯝꯗ ꯍꯤꯟꯗꯨ ꯒꯧꯔꯤꯌꯥ ꯂꯥꯏꯁꯪ ꯑꯃ ꯁꯦꯝꯖꯤꯟ ꯁꯥꯖꯤꯜꯂꯝꯈꯤ꯫ ꯃꯁꯤꯗ ꯃꯣꯏꯕꯨꯡ ꯈꯣꯡꯕꯝ ꯁꯥꯒꯩꯅ ꯃꯣꯏꯕꯨꯡ ꯈꯣꯡꯕꯒꯤ ꯊꯧ ꯄꯨꯔꯝꯈꯤ꯫ ꯑꯗꯨꯕꯨ ꯀꯪꯂꯩꯄꯥꯛꯀꯤ ꯃꯐꯝ ꯀꯔꯝꯕ ꯈꯨꯟꯗ ꯃꯣꯏꯕꯨꯡꯂꯣꯛꯄꯝ ꯌꯨꯝꯅꯥꯛ ꯁꯥꯒꯩ ꯈꯨꯟꯗꯥꯗꯨꯅ ꯀꯌꯥꯝ ꯂꯩꯕꯒꯦ ꯍꯥꯏꯕꯗꯨꯗꯤ ꯈꯣꯡ ꯈꯨꯠ ꯇꯦꯜꯂꯕ ꯄꯪꯂꯕ ꯑꯩꯅ ꯍꯥꯏꯖꯕ ꯂꯥꯝꯕ ꯉꯝꯖꯗ꯭ꯔꯦ꯫ ꯃꯁꯤꯒꯤꯗꯃꯛ ꯉꯥꯛꯄꯤꯒꯅꯤ, ꯇꯥꯛꯄꯤꯒꯅꯤ, ꯅꯣꯜꯂꯨꯛꯆꯔꯤ꯫ ꯂꯣꯏꯅꯅ ꯃꯁꯤꯃꯁꯨ ꯊꯝꯖꯔꯤ ꯃꯗꯨꯗꯤ ꯀꯧꯕ꯭ꯔꯨ ꯆꯤꯡꯁꯥꯡꯗ ꯇꯃꯦꯡꯂꯣꯡ ꯂꯝꯕꯤ ꯁꯦꯝꯕꯗ ꯆꯍꯤ ꯀꯨꯏꯔꯕ ꯑꯔꯤꯕ ꯑꯆꯧꯕ ꯉꯥꯒꯤ ꯁꯔꯨ, ꯀꯇꯜ ꯐꯤꯁꯀꯤ ꯐꯣꯁꯤꯜ ꯐꯪꯈꯤ ꯍꯥꯏꯕ ꯄꯥꯎ 1974-75 ꯏꯪꯗ ꯀꯟꯅ ꯐꯣꯡꯅꯈꯤ꯫ ꯃꯁꯤꯃꯛꯅ ꯀꯪꯂꯩꯄꯥꯛ ꯑꯉꯟꯕ ꯃꯇꯝꯗ ꯏꯁꯤꯡꯅ ꯄꯨꯡꯊꯨꯝ ꯊꯨꯝꯂꯝꯈꯤ ꯍꯥꯏꯕꯁꯤ ꯇꯥꯛꯆꯔꯦ꯫ ꯃꯣꯏꯕꯨꯡꯒꯤ ꯈꯨꯠꯈꯣꯡ ꯈꯣꯟꯖꯦꯜ ꯈꯣꯟꯊꯣꯛꯇ ꯁꯦꯝꯕꯤꯕ ꯃꯄꯨꯒꯤ ꯅꯣꯡꯍꯧ ꯂꯩꯍꯧ ꯈꯨꯠꯁꯦꯝ ꯄꯥꯎꯕꯨ ꯀꯣꯔꯧꯂꯝ ꯃꯥꯂꯦꯝꯂꯝ ꯊꯛ ꯈꯥ ꯈꯣꯟꯅ ꯄꯨꯟꯅ ꯄꯥꯎꯖꯦꯜ ꯄꯥꯎꯇꯥꯛ ꯃꯄꯨꯡ ꯐꯥꯅ ꯄꯤꯕ ꯉꯝꯕ ꯃꯣꯏꯕꯨꯡꯒꯤ ꯈꯣꯟꯖꯦꯜ ꯈꯣꯟꯊꯣꯛ ꯈꯣꯟꯊꯥꯡ ꯈꯣꯡꯂꯩ ꯈꯣꯟꯗꯥ ꯏꯋꯥ ꯏꯅꯤꯟꯕꯨ ꯑꯁꯨꯝꯅ ꯅꯥꯀꯣꯡꯅ ꯇꯥꯕꯗ ꯍꯨꯏ ꯃꯀꯣꯛ, ꯍꯧꯗꯣꯡ ꯃꯀꯣꯛ, ꯌꯣꯡ ꯃꯀꯣꯛ ꯍꯥꯏꯕꯗꯤ ꯃꯥꯟꯗꯦ꯫ ꯑꯗꯨꯒ ꯁꯒꯣꯜ ꯃꯃꯩ, ꯁꯟ ꯃꯃꯩ, ꯁꯥꯃꯨ ꯃꯃꯩ ꯍꯥꯏꯕꯁꯨ ꯃꯥꯟꯗꯦ, ꯆꯨꯅꯗꯦ꯫ ꯑꯗꯨꯕꯨ ꯃꯣꯏꯕꯨꯡꯒꯤ ꯈꯣꯟꯖꯦꯜ ꯈꯣꯟꯊꯣꯛꯅ ꯇꯨ ꯗꯨ, ꯇꯨ ꯗꯨ, ꯇꯨ ꯗꯨ ꯅꯠꯇ꯭ꯔꯒ ꯇꯨ ꯙꯨ, ꯇꯨ ꯙꯨ, ꯇꯨ ꯙꯨ ꯍꯥꯏꯅ ꯃꯥꯟꯕ ꯈꯣꯟꯖꯦꯜ ꯈꯣꯟꯊꯣꯛ ꯑꯁꯤꯅ ꯍꯟꯅ ꯍꯟꯅ ꯈꯨꯗꯣꯝꯕꯤ ꯊꯤꯟꯗꯨꯅ ꯀꯔꯤꯒꯨꯝꯕ ꯈꯔꯕꯨ ꯈꯪꯖꯍꯧꯁꯅꯨ, ꯎꯖꯍꯧꯁꯅꯨ ꯃꯇꯥꯒꯨꯝ ꯍꯟꯅ ꯍꯟꯅ ꯊꯤꯟꯗꯨꯅ ꯇꯥꯛꯄꯒꯨꯝ ꯁꯪꯁꯪꯅ ꯈꯪꯍꯟ ꯎꯍꯟꯅꯤꯡꯅ ꯇꯥꯛꯂꯤꯒꯤ ꯃꯑꯣꯡ ꯃꯇꯧꯅꯤ ꯍꯥꯏꯗꯕ ꯌꯥꯔꯣꯏ꯫ ꯃꯣꯏꯕꯨꯡ ꯈꯣꯡꯕꯒꯤ ꯃꯔꯣꯜ ꯃꯈꯣꯜ, ꯏꯋꯥ ꯏꯅꯤꯟ, ꯈꯣꯟꯊꯣꯛ, ꯈꯣꯜꯂꯩ ꯈꯣꯟꯗꯥ ꯑꯁꯤꯅ ꯃꯄꯨꯡ ꯐꯥꯅ ꯀꯔꯤꯒꯨꯝꯕ ꯈꯔꯗ ꯇꯁꯦꯡꯅ ꯊꯤꯟꯗꯨꯅ ꯇꯥꯛꯂꯤ, ꯐꯣꯡꯗꯣꯛꯅ ꯎꯠꯊꯣꯛꯂꯤ ꯃꯗꯨꯗꯤ ꯁꯦꯝꯕꯤꯕ ꯃꯄꯨꯅ ꯅꯣꯡꯍꯧ ꯂꯩꯍꯧ ꯈꯨꯠꯁꯦꯝ ꯀꯨꯝꯍꯩ ꯍꯧꯔꯛꯉꯩ ꯃꯇꯝ, ꯍꯧꯕ ꯂꯣꯏꯕ ꯈꯨꯟꯊꯣꯛ ꯄꯥꯎꯖꯦꯜ, ꯑꯆꯠ ꯆꯠꯇ ꯄꯨꯝꯅꯃꯛꯀꯤ ꯄꯥꯎꯊꯥꯡ ꯃꯊꯧ ꯊꯧꯒꯥꯏꯕꯨ ꯊꯧꯄꯥꯡ ꯊꯧꯄꯨꯗꯨꯅ ꯂꯩꯔꯛꯄ ꯃꯣꯏꯄꯨꯡ, ꯃꯣꯏꯕꯨꯡ ꯃꯥꯒꯤ ꯋꯥꯈꯨꯜ ꯅꯨꯡꯒꯤ ꯄꯣꯃꯤꯠꯄꯨ ꯄꯣꯏꯔꯩ ꯏꯄꯥ ꯈꯨꯃꯟ ꯄꯣꯏꯔꯩꯇꯣꯏꯅ ꯑꯔꯤꯕ ꯃꯔꯨꯗꯒꯤ ꯅꯧꯍꯧꯅꯅ ꯈꯨꯟꯊꯣꯛꯄꯤꯔꯝꯕ ꯂꯥꯏꯅꯤꯡ ꯂꯥꯏꯁꯣꯟ, ꯂꯥꯏꯔꯣꯟ ꯂꯥꯏꯋꯥ ꯂꯥꯏꯁꯣꯟ, ꯁꯩꯁꯛ ꯄꯨꯌꯥ ꯂꯥꯏꯔꯤꯛ ꯀꯌꯥꯗꯒꯤ ꯈꯪꯕ ꯎꯕ ꯐꯪꯖꯩ, ꯊꯦꯡꯅꯖꯩ꯫ ꯃꯗꯨꯗꯤ ꯏꯕꯨꯙꯧ ꯏꯕꯨꯡꯉꯣ ꯅꯨꯡꯁꯤꯕ ꯊꯦꯠꯂꯩ ꯆꯨꯝꯊꯥꯡ ꯄꯥꯈꯪꯕ ꯁꯩꯁꯛꯂꯤꯕ ꯏꯕꯨꯙꯧꯒꯤ ꯑꯁꯥꯡꯕ ꯑꯁꯨꯝꯅ ꯌꯥꯎꯔꯤ꯫ ꯃꯗꯨꯗꯤ ꯆꯩꯕꯤ ꯊꯥꯡꯁꯥꯡ ꯌꯥꯎꯔꯤꯌꯦ, ꯉꯧꯔꯦꯟ ꯃꯣꯏꯕꯨꯡ ꯇꯨꯡꯂꯤꯌꯦ ꯑꯁꯤꯅꯆꯤꯡꯕ ꯊꯣꯏꯗꯣꯛ ꯍꯦꯟꯗꯣꯛꯅ ꯄꯣꯏꯔꯩ ꯏꯄꯥ ꯈꯨꯃꯟ ꯄꯣꯏꯔꯩꯇꯣꯟꯅ ꯊꯝꯕꯤꯔꯝꯕ ꯄꯨꯌꯥꯒꯤ ꯂꯥꯏꯔꯣꯟ ꯂꯥꯏꯋꯥ ꯂꯥꯏꯁꯣꯟ ꯈꯨꯗꯤꯡꯃꯛꯇ ꯃꯣꯏꯕꯨꯡ ꯈꯣꯡꯕꯒꯤ ꯈꯣꯟꯊꯣꯛ, ꯁꯩꯍꯦꯛ ꯁꯩꯗꯥ ꯏꯋꯥ ꯏꯅꯤꯟꯒ ꯌꯥꯝꯅ ꯃꯥꯟꯅꯩ, ꯌꯥꯝꯅ ꯆꯨꯅꯩ ꯍꯥꯏꯖꯅꯤꯡꯏ꯫ ꯃꯣꯏꯕꯨꯡꯅ ꯈꯣꯡꯂꯤꯕꯒꯤ ꯇꯁꯦꯡꯕ ꯃꯊꯧ ꯃꯉꯝꯁꯨ ꯂꯥꯏꯅꯤꯡꯊꯧ ꯂꯩꯃꯔꯦꯟ ꯑꯅꯤꯒꯤ ꯃꯣꯏꯊꯦꯝ ꯂꯥꯏꯔꯣꯟ ꯂꯥꯏꯋꯥ ꯂꯥꯏꯁꯣꯟ ꯃꯇꯤꯛ ꯃꯌꯥꯏ ꯃꯊꯧ ꯃꯉꯝꯕꯨ ꯃꯣꯏꯕꯨꯡꯅ ꯁꯩꯊꯥꯗꯨꯅ ꯄꯥꯎꯇꯥꯛꯄ, ꯄꯥꯎꯆꯦꯜ, ꯄꯥꯎꯊꯥꯡ, ꯄꯥꯎꯀꯠ ꯄꯤꯔꯤꯕ ꯎꯠꯊꯣꯛꯇꯨꯅ ꯐꯣꯡꯗꯣꯛꯄꯅꯤ ꯍꯥꯏꯖꯅꯤꯡꯏ꯫ ꯃꯁꯤ ꯅꯠꯇꯅ ꯑꯇꯣꯞꯄ ꯑꯃ ꯂꯩꯇ ꯃꯥꯜꯂꯦ ꯈꯟꯖꯩ꯫ ꯃꯩꯇꯩ ꯃꯣꯏꯕꯨꯡꯒꯤ ꯃꯔꯝꯗ ꯃꯩꯇꯩꯂꯣꯟꯗ ꯑꯊꯣꯏꯕ ꯋꯥꯔꯝ ꯂꯩꯔꯕꯗꯤ ꯇꯥꯛꯄꯤꯔꯛꯄ ꯄꯥꯎꯇꯥꯛ ꯍꯔꯥꯎꯅ ꯐꯤꯒꯥꯎ ꯁꯥꯅ ꯂꯧꯖꯒꯅꯤ, ꯅꯣꯡꯂꯨꯛꯆꯔꯤ꯫ ꯋꯥꯒꯤ ꯋꯥꯍꯧ, ꯋꯥꯒꯤ ꯋꯥꯈꯣꯡ, ꯋꯥꯒꯤ ꯋꯥꯔꯣꯟꯅꯔꯤꯕ, ꯋꯥꯒꯤ ꯋꯥꯍꯩ, ꯎꯒꯤ ꯎꯍꯩ, ꯎꯒꯤ ꯎꯇꯥꯏ, ꯆꯥꯅꯕ ꯆꯨꯅꯕ ꯍꯥꯏꯕꯗꯨ ꯊꯤꯗꯣꯛꯇꯨꯅ ꯌꯦꯡꯃꯤꯟꯅꯁꯤ ꯊꯝꯖꯔꯤ꯫ ꯃꯗꯨꯗꯤ ꯂꯥꯏꯔꯣꯟ ꯂꯥꯏꯋꯥ ꯂꯥꯏꯁꯣꯟ ꯈꯔꯗꯪ ꯄꯣꯏꯔꯩ ꯏꯄꯥ ꯈꯨꯃꯟ ꯄꯣꯏꯔꯩꯇꯣꯟꯅ ꯊꯝꯕꯤꯔꯝꯕ ꯑꯁꯨꯞꯄ ꯄꯣꯏꯔꯩ ꯆꯤꯡꯇꯥ ꯆꯩꯊꯥꯔꯣꯟꯗꯒꯤ ꯑꯃ ꯑꯅꯤꯗꯪ ꯂꯧꯈꯠꯆꯒꯦ꯫ ꯑꯍꯥꯟꯕꯗ ꯍꯨꯝ ꯏꯊꯧ ꯏꯀꯥꯟ ꯁꯤꯗꯕ, ꯍꯨꯝ ꯍꯩ ꯍꯌꯥꯌꯦ ꯃꯥꯂꯪ ꯄꯔꯝ ꯈꯥꯏꯔꯤꯕ ꯏꯊꯧ ꯏꯍꯩ ꯏꯍꯥꯞ ꯏꯀꯟꯕ ꯏꯊꯧ ꯏꯀꯥꯟ ꯁꯤꯗꯕ ꯃꯄꯨ꯫ ꯑꯅꯤꯁꯨꯕꯗ, ꯍꯨꯝ ꯅꯍꯥꯟ ꯅꯣꯡ ꯑꯋꯥꯡ ꯅꯣꯡꯃꯗꯣꯟ ꯀꯣꯔꯧ ꯑꯋꯥꯡꯕꯅ ꯂꯩꯁꯦꯝꯕ ꯂꯩꯔꯣꯏ ꯆꯥꯏ ꯌꯥꯋꯥꯛ ꯂꯦꯟꯅ ꯀꯧꯔꯛꯇ ꯈꯨꯡ ꯌꯥꯋꯥꯅ ꯈꯣꯟꯖꯦꯟꯅ ꯅꯤꯜꯂꯠꯇ ꯇꯝꯅꯥ ꯍꯧꯔꯦ ꯂꯩꯈꯣꯡꯕꯨ ꯑꯁꯤꯅꯆꯤꯡꯕ꯫ ꯑꯍꯨꯝꯁꯨꯕꯗ, ꯍꯨꯝ ꯏꯊꯧ ꯏꯀꯥꯟ ꯁꯤꯗꯕ ꯃꯄꯨ ꯑꯄꯣꯛꯄ, ꯄꯣꯠꯂꯦꯟ ꯄꯣꯛꯄ, ꯁꯥꯠꯂꯦꯟ ꯁꯥꯠꯄ, ꯂꯩꯈꯣꯡꯗ ꯂꯩꯍꯥꯞꯄ, ꯍꯩꯈꯣꯡꯗ ꯍꯩꯁꯦꯝꯕ, ꯏꯕꯨꯡꯉꯣꯒꯤ ꯌꯥꯊꯪꯅ ꯄꯥꯝꯕꯤ ꯏꯈꯥ ꯇꯥꯅ ꯏꯪꯍꯜꯂꯤꯕ ꯏꯕꯨꯡꯉꯣꯒꯤ ꯌꯥꯊꯪ ꯑꯁꯤꯅꯆꯤꯡꯕ꯫ ꯃꯔꯤꯁꯨꯕꯗ, ꯃꯥꯂꯦꯝꯒꯤ ꯇꯨꯊꯨꯞ ꯐꯤꯔꯥꯟꯒꯤ ꯂꯥꯏꯔꯣꯟꯗ, ꯍꯨꯝ ꯍꯩ ꯍꯌꯥꯌꯦ ꯏꯕꯨꯙꯧ ꯇꯨꯕꯤ, ꯂꯨꯅ ꯋꯥꯡꯕ ꯂꯥꯏꯔꯦꯟ ꯄꯣꯝꯁꯥꯕ ꯂꯥꯏꯅꯤꯡꯊꯧ ꯀꯦꯒꯦ ꯀꯪꯂꯥꯗ ꯌꯥꯍꯤꯞꯄ ꯅꯨꯡꯖꯦꯡꯗ ꯌꯥꯊꯣꯛꯄ ꯂꯥꯏꯅꯤꯡꯊꯧ, ꯅꯆꯤ ꯆꯤꯔꯦꯡ ꯄꯥꯡꯕꯗ ꯂꯨꯄꯥꯒꯤ ꯂꯨꯍꯨꯞ ꯎꯞꯂꯛꯄ, ꯅꯆꯤ ꯆꯤꯔꯦꯡ ꯄꯥꯡꯕ ꯑꯃꯗ ꯁꯅꯥꯒꯤ ꯂꯨꯍꯨꯞ ꯂꯨꯞꯂꯛꯄ, ꯅꯇꯨ ꯇꯨꯔꯤ ꯈꯨꯗꯤꯡꯗ ꯂꯨꯄꯥꯒꯤ ꯀꯕꯣꯛ ꯄꯣꯛꯂꯛꯄ, ꯅꯇꯨ ꯇꯨꯔꯤ ꯈꯨꯗꯤꯡꯗ ꯁꯅꯥꯒꯤ ꯆꯦꯡꯒꯨꯝ ꯆꯥꯏꯔꯛꯄ, ꯄꯨꯝꯂꯦꯟꯅ ꯂꯥꯡꯂꯦꯟ ꯑꯣꯏꯔꯛꯄ, ꯌꯥꯡꯕꯤꯅ ꯀꯣꯔꯤ ꯆꯦꯜꯂꯛꯄ, ꯅꯃꯤꯠꯅ ꯃꯩꯔꯥꯅ ꯇꯟꯗꯟ ꯅꯨꯡꯁꯥ ꯍꯣꯟꯕꯅ ꯈꯥꯝꯕ꯭ꯔꯤ ꯃꯩꯇꯦꯡ ꯈꯥꯟꯕꯒꯨꯝ ꯑꯁꯤꯅꯆꯤꯡꯕ꯫ ꯑꯁꯨꯝꯅ ꯃꯤꯇꯩꯒꯤ ꯃꯣꯏꯕꯨꯡ ꯈꯣꯡꯕꯒꯤ ꯃꯔꯣꯟ ꯈꯣꯟꯊꯣꯛ, ꯏꯋꯥ ꯏꯅꯤꯟ, ꯈꯣꯟꯖꯦꯟ, ꯈꯣꯠꯂꯩ ꯈꯣꯟꯗꯥ, ꯃꯑꯣꯡ ꯃꯇꯧꯒ ꯄꯨꯌꯥꯗꯒꯤ ꯂꯥꯏꯔꯣꯜ ꯂꯥꯏꯋꯥ ꯂꯥꯏꯁꯣꯟꯒꯤ ꯈꯣꯠꯂꯩ ꯈꯣꯟꯗꯥ, ꯈꯣꯟꯊꯣꯛ, ꯏꯋꯥ ꯏꯅꯤꯟꯒ ꯏꯃꯥꯟ ꯃꯥꯟꯅꯕꯒꯨꯝ ꯎꯔꯤ ꯇꯥꯔꯤ꯫ ꯃꯁꯤꯃꯛꯅ ꯃꯩꯇꯩꯒꯤ ꯃꯣꯏꯕꯨꯡ ꯈꯨꯠꯈꯣꯡꯒ ꯌꯥꯝꯅ ꯆꯨꯅꯕ ꯆꯥꯟꯅꯕ ꯂꯥꯏꯔꯣꯜ ꯂꯥꯏꯋꯥ ꯂꯥꯏꯁꯣꯟ ꯄꯣꯏꯔꯩ ꯏꯄꯥ ꯈꯨꯃꯟ ꯄꯣꯏꯔꯩꯇꯣꯟꯅ ꯊꯝꯕꯤꯔꯝꯕ ꯄꯨꯌꯥꯒꯤ ꯄꯔꯝ ꯄꯊꯥꯞꯁꯤꯡ ꯌꯥꯏꯔꯣꯟ ꯌꯥꯏꯇꯤꯟ ꯂꯨꯞꯅ ꯈꯟꯅ ꯅꯩꯅ ꯌꯦꯡꯂꯨꯔꯒ ꯃꯩꯇꯩꯂꯣꯟꯗ ꯍꯪꯂꯨꯕ, ꯃꯩꯇꯩꯂꯣꯟꯗ ꯊꯤꯔꯨꯕ, ꯃꯩꯇꯩꯂꯣꯟꯅ ꯍꯥꯏꯔꯛꯄ, ꯃꯩꯇꯩꯂꯣꯟꯅ ꯇꯥꯛꯄ, ꯃꯩꯇꯩꯂꯣꯟꯗ ꯐꯪꯕ, ꯃꯩꯇꯩꯂꯣꯟꯗ ꯂꯩꯔꯝꯕ, ꯃꯩꯇꯩꯂꯣꯟꯗ ꯊꯦꯡꯅꯕ, ꯃꯩꯇꯩꯂꯣꯟꯅ ꯋꯥꯍꯟꯊꯣꯛ, ꯃꯩꯇꯩꯂꯣꯟꯅ ꯁꯥꯐꯣꯡꯕ, ꯃꯩꯇꯩꯂꯣꯟꯅ ꯋꯥꯒꯤ ꯋꯥꯈꯣꯡ, ꯋꯥꯒꯤ ꯋꯥꯍꯧ, ꯋꯥꯒꯤ ꯋꯥꯔꯣꯏꯁꯤꯟ, ꯋꯥꯒꯤ ꯋꯥꯍꯩ, ꯎꯒꯤ ꯎꯍꯩ, ꯎꯒꯤ ꯎꯇꯥꯏ ꯆꯥꯟꯅꯕ ꯆꯨꯅꯕ ꯃꯔꯤꯛ ꯆꯨꯝꯅ ꯐꯪꯂꯤꯕ ꯑꯁꯤꯅ ꯃꯩꯇꯩꯒꯤ ꯃꯣꯏꯕꯨꯡ, ꯃꯩꯇꯩꯒꯤ ꯇꯁꯦꯡꯕ ꯂꯟꯅꯤ꯫ ꯃꯤꯇꯣꯞ ꯀꯅꯥꯗꯒꯤ ꯃꯤꯇꯧ ꯇꯝꯕ ꯄꯨꯔꯨꯕ ꯋꯥꯏꯔꯨꯕꯁꯨ ꯅꯠꯇꯦ꯫ ꯏꯄꯥ ꯏꯄꯨꯁꯤꯡꯅ ꯊꯝꯕꯤꯔꯝꯕ ꯇꯁꯦꯡꯕ ꯂꯟꯅꯤ꯫ ꯃꯇꯥꯡ ꯑꯁꯤꯋꯥꯏꯗ ꯃꯩꯇꯩꯒꯤ ꯃꯣꯏꯕꯨꯡ ꯋꯥꯔꯣꯜ ꯇꯦꯟꯁꯤꯟꯖꯔꯦ꯫ ꯈ꯭ꯋꯥꯏ ꯃꯤꯌꯥꯝ ꯄꯨꯝꯅꯃꯛꯄꯨ ꯑꯃꯨꯛꯀ ꯍꯟꯅ ꯅꯣꯜꯂꯨꯛꯆꯔꯤ꯫ ꯌꯥꯏꯐꯔꯁꯤ꯫ ꯚꯤꯗꯤꯑꯣ ꯑꯁꯤꯗꯒꯤ ꯀꯥꯟꯅꯕ ꯐꯪꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯑꯅꯧꯕ ꯀꯌꯥ ꯐꯪꯕꯤꯅꯕ ꯕꯦꯜ ꯑꯥꯏꯀꯣꯟ ꯄ꯭ꯔꯦꯁ ꯇꯧꯕꯤꯌꯨ ꯑꯃꯁꯨꯡ ꯂꯥꯏꯛ, ꯀꯃꯦꯟꯠ, ꯁꯤꯌꯥꯔ ꯇꯧꯕꯤꯌꯨ꯫ ꯉꯁꯤꯒꯤꯗꯤ ꯃꯇꯥꯡ ꯑꯁ꯭ꯋꯥꯏꯗ ꯇꯉꯥꯏꯃꯤꯟꯅꯔꯁꯤ꯫ ꯑꯔꯣꯏꯕꯗ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫